ꯍꯥꯏ ꯃꯌꯥꯝꯕꯨ ꯑꯍꯥꯟꯕ ꯃꯇꯝꯗ ꯏꯀꯣꯛ ꯅꯣꯟꯖꯔꯤ. ꯉꯁꯤ ꯑꯅꯧꯕ ꯚꯤꯗꯤꯑꯣ ꯑꯃ ꯄꯨꯗꯨꯅ ꯂꯥꯛꯆꯔꯦ. ꯉꯁꯤꯗꯤ ꯑꯆꯝꯕ ꯃꯊꯦꯜꯅꯤ. ꯁꯤꯗꯅ ꯄꯥꯟ ꯏꯔꯣꯝꯕ ꯂꯩꯖꯔꯦ. ꯑꯗꯩ ꯁꯤꯗꯅ ꯕꯣꯔꯥ ꯂꯩꯖꯔꯦ. ꯗꯁꯀꯨꯁ ꯕꯣꯔꯥ, ꯑꯗꯩꯗꯤ ꯃꯣꯔꯣꯛ ꯕꯣꯔꯥ, ꯁꯧꯒ꯭ꯔꯤ ꯊꯣꯡꯕ, ꯁꯤꯗꯅ ꯀꯣꯠꯅꯅꯕ ꯈꯔ ꯂꯩꯖꯔꯦ. ꯑꯗꯨꯗꯤ ꯈꯨꯠ ꯍꯥꯝꯖꯔꯒꯦ. ꯂꯥꯏ ꯈꯤꯇꯪ ꯊꯥꯗꯣꯛꯆꯒꯦ. ꯆꯥꯕ ꯍꯧꯖꯔꯛꯑꯒꯦ. ꯑꯍꯥꯟꯕ ꯆꯥꯛꯈꯣꯝꯁꯤꯡꯗꯤ ꯏꯆꯤꯟ ꯏꯅꯥꯎꯗ ꯅꯨꯡꯁꯤꯅ ꯏꯟꯖꯔꯛꯀꯦ. ꯍꯥꯎꯋꯦ, ꯌꯥꯝ ꯍꯥꯎꯋꯦ. ꯆꯝꯅ ꯑꯗꯨꯝ ꯇꯧꯖꯕꯅꯦ. ꯍꯥꯎꯋꯦ. Đấy. ꯏꯆꯝ ꯆꯝꯅ ꯇꯧꯖꯕꯅꯦ. ꯍꯥꯎꯋꯦ. ꯃꯣꯔꯣꯛ ꯕꯣꯔꯥ. ꯍꯥꯎꯋꯦ. ꯄꯥꯜ ꯏꯔꯣꯝꯕꯁꯤꯒ ꯕꯣꯔꯥꯁꯤꯒ ꯌꯥꯝ ꯆꯥꯟꯅꯔꯦ. ꯁꯧꯒ꯭ꯔꯤ ꯑꯃꯁꯨ ꯌꯥꯎꯁꯜꯂꯦ. ꯃꯨꯛꯊ꯭ꯔꯨꯕꯤ ꯃꯅꯥ ꯕꯣꯔꯥꯅꯤ.
ꯍꯥꯎꯋꯦ ꯏꯆꯝ ꯆꯝꯅ ꯇꯧꯖꯕꯅꯦ ꯅꯨꯡꯁꯤꯕꯤꯗꯨꯅ ꯂꯥꯏꯛ ꯁꯤꯌꯥꯔ ꯇꯧꯕꯤꯔꯝꯃꯨ ꯑꯗꯣ ꯃꯌꯥꯝꯗ ꯑꯩꯅ ꯍꯥꯏꯖꯅꯤꯡꯕ ꯑꯃꯇꯪ ꯑꯩꯗꯤ ꯁꯥ ꯌꯦꯟ ꯆꯥꯖꯗꯦ ꯑꯆꯝꯕ ꯃꯦꯔꯥꯃꯦꯁꯇ ꯃꯌꯥꯝꯅ ꯄꯤꯖꯅꯤꯡꯕ ꯆꯥꯕꯤꯌꯨ ꯍꯥꯏꯕꯗꯨ ꯃꯦꯔꯥꯃꯦꯁꯇ ꯀꯃꯦꯟꯗ ꯍꯥꯏꯕꯤꯔꯝꯃꯨ ꯍꯥꯏꯕꯤꯔꯛꯑꯣ ꯑꯗꯨꯝ ꯑꯩ ꯆꯥꯖꯔꯛꯀꯦ ꯌꯥꯝ ꯆꯥꯅꯩ
이러면서 좀 하워. 이러면서 완전 좋아해. 짜고 되죠? ꯍꯧꯖꯤꯛꯇꯤ ꯏꯔꯣꯝꯕꯅ ꯃꯍꯥꯎꯔꯦ. ꯁꯧꯒ꯭ꯔꯤ ꯃꯍꯤꯁꯤꯁꯨ ꯊꯛꯆꯟꯖꯔꯒꯦ. ꯈꯨꯍꯥꯎꯁꯤꯗꯤ. ꯆꯥꯎꯖꯥ. ꯆꯥꯕ ꯂꯣꯏꯖꯔꯦ. ꯅꯨꯡꯁꯤꯕꯤꯗꯨꯅ ꯂꯥꯏꯛ ꯁꯤꯌꯥꯔ ꯁꯕꯁꯀ꯭ꯔꯥꯏꯕ ꯇꯧꯁꯟꯕꯤꯔꯝꯃꯣ. ꯃꯊꯪꯒꯤ ꯚꯤꯗꯤꯑꯣꯗ ꯑꯃꯨꯛ ꯊꯦꯡꯅꯔꯁꯤ. ꯕꯥꯏ.